ꯏꯝꯐꯥꯜ ꯖꯤꯔꯤꯕꯥꯝ ꯂꯝꯕꯤꯒꯤ ꯗꯣꯂꯦꯟ ꯀꯨꯀꯤ ꯚꯤꯂꯦꯖ ꯑꯃꯗꯤ ꯀꯥꯏꯃꯥꯏ ꯑꯅꯤꯒꯤ ꯂꯣꯟꯅꯕ ꯃꯐꯝ ꯑꯃꯗ ꯀꯨꯀꯤ ꯈꯨꯠꯂꯥꯏ ꯄꯥꯏꯕꯁꯤꯡꯅ ꯆꯠꯊꯔꯛꯈꯤꯕ ꯑꯦꯇꯦꯛ ꯑꯗꯨꯒ ꯃꯔꯤ ꯂꯩꯅꯅ ꯉꯁꯤ All Manipur Petroleum Products Transporter Associationꯒꯤ ꯃꯤꯍꯨꯠꯁꯤꯡꯅ chief minister Nongthombam Biren ꯎꯅꯗꯨꯅ ꯅꯦꯁꯅꯦꯜ ꯍꯥꯏꯋꯦꯗ ꯁꯦꯀ꯭ꯌꯨꯔꯤꯇꯤ ꯃꯇꯤꯛ ꯆꯥꯅ ꯊꯝꯕꯤꯅꯕ ꯇꯛꯁꯤꯟꯈ꯭ꯔꯦ꯫ ꯆꯤꯐ ꯃꯤꯅꯤꯁꯇꯔꯒ ꯎꯅꯔꯨꯔꯕ ꯃꯇꯨꯡ ꯊꯣꯔꯛꯄꯗ ꯑꯦꯁꯣꯁꯤꯌꯦꯁꯟ ꯑꯁꯤꯒꯤ ꯄ꯭ꯔꯁꯤꯗꯦꯟꯠ ꯑꯍꯣꯡꯁꯥꯡꯕꯝ ꯇꯝꯐꯥꯌꯥꯏꯅ ꯍꯥꯏ, ꯂꯥꯏꯕꯛ ꯊꯤꯕ ꯊꯧꯗꯣꯛ ꯑꯗꯨ ꯊꯣꯛꯈ꯭ꯔꯕ ꯃꯇꯨꯡꯗ ꯃꯤꯌꯥꯝꯗ ꯂꯝꯗꯝ ꯑꯁꯤꯒꯤ ꯄꯦꯇ꯭ꯔꯣꯜ ꯄꯝꯞꯁꯤꯡꯗꯒꯤ ꯄꯦꯅꯤꯛ ꯕꯥꯏꯌꯤꯡ ꯇꯧꯅꯕ ꯍꯣꯠꯅꯔꯤꯕ ꯑꯁꯤ ꯂꯦꯞꯄꯤꯌꯨ꯫ ꯍꯧꯖꯤꯛ ꯃꯥꯂꯣꯝꯗ ꯂꯩꯔꯤꯕ ꯑꯣꯏꯜ ꯗꯤꯄꯣ ꯑꯁꯤꯗ ꯄꯦꯇ꯭ꯔꯣꯜ ꯑꯃꯁꯨꯡ ꯗꯤꯖꯜ ꯃꯔꯥꯡ ꯀꯥꯏꯅ ꯂꯩꯔꯦ꯫ ꯐꯪꯍꯧꯔꯔꯣꯏ ꯍꯥꯏꯗꯨꯅ ꯃꯤꯄꯥꯏꯔꯒ ꯂꯩꯁꯤꯟꯈꯤꯕ ꯊꯥꯎꯁꯤꯡ ꯑꯗꯨ ꯌꯨꯝꯗ ꯊꯝꯕ ꯑꯗꯨꯅ ꯍꯦꯟꯅ ꯈꯨꯗꯣꯡꯊꯤꯅꯤꯡꯉꯥꯏ ꯑꯣꯏꯒꯅꯤ꯫ ꯃꯁꯤꯅ ꯃꯩꯍꯧ ꯂꯥꯡꯄꯣꯛ ꯊꯣꯛꯂꯛꯄ ꯌꯥꯕꯒꯤ ꯑꯀꯤꯕ ꯂꯩ꯫ ꯌꯦꯛꯅꯕꯁꯤꯡꯅ ꯇ꯭ꯔꯛꯁꯤꯡ ꯑꯁꯤꯗ ꯅꯣꯡꯃꯩ ꯀꯥꯞꯁꯤꯜꯂꯒ ꯏꯝꯐꯥꯜꯗ ꯄꯦꯅꯤꯛ ꯕꯥꯏꯌꯤꯡ ꯇꯧꯕ ꯎꯕꯗ ꯌꯦꯛꯅꯕꯁꯤꯡꯅ ꯍꯦꯟꯅ ꯍꯔꯥꯎꯈꯤꯅꯤ꯫ ꯇ꯭ꯔꯛꯁꯤꯡ ꯑꯁꯤꯗ ꯑꯦꯝꯕꯨꯁ ꯇꯧꯔꯛꯂꯦ ꯍꯥꯏꯗꯨꯅ ꯗ꯭ꯔꯥꯏꯚꯔꯁꯤꯡꯅ ꯍꯦꯛꯇꯃꯛ ꯊꯕꯛ ꯂꯦꯞꯀꯗꯕ ꯅꯠꯇꯦ꯫ ꯃꯇꯤꯛ ꯆꯥꯕ ꯁꯦꯀ꯭ꯌꯨꯔꯤꯇꯤꯕꯨ ꯄꯤꯔꯕꯗꯤ ꯃꯤꯌꯥꯝꯒꯤꯗꯃꯛ ꯗ꯭ꯔꯥꯏꯚꯔꯁꯤꯡꯅ ꯃꯄꯨꯡ ꯐꯥꯅ ꯂꯦꯞꯄ ꯂꯩꯇꯅ ꯃꯊꯧ ꯄꯥꯡꯊꯣꯛꯀꯅꯤ꯫ ꯆꯤꯐ ꯃꯤꯅꯤꯁꯇꯔꯒ ꯎꯅꯕꯗꯁꯨ ꯅꯦꯁꯅꯦꯜ ꯍꯥꯏꯋꯦꯁꯤꯡ ꯑꯁꯤꯗ ꯁꯦꯀ꯭ꯌꯨꯔꯤꯇꯤ ꯃꯇꯤꯛ ꯆꯥꯅ ꯄꯤꯕꯤꯅꯕ ꯇꯛꯁꯤꯜꯂꯝꯂꯦ꯫ ꯊꯧꯗꯣꯛ ꯑꯁꯤꯗ ꯗ꯭ꯔꯥꯏꯚꯔ ꯑꯅꯤ ꯑꯁꯣꯛ ꯑꯄꯟ ꯅꯪꯍꯟꯈꯤꯕ ꯑꯁꯤꯗꯤ ꯑꯀꯟꯕ ꯃꯑꯣꯡꯗ ꯀꯟꯗꯦꯝ ꯇꯧꯏ꯫ ꯑꯗꯨꯝ ꯑꯣꯏꯅꯃꯛ, ꯍꯤꯔꯝ ꯑꯁꯤꯒ ꯃꯔꯤ ꯂꯩꯅꯅ ꯗ꯭ꯔꯥꯏꯚꯔꯁꯤꯡꯅ ꯈꯣꯡꯖꯪ ꯆꯪꯁꯤꯟꯅꯕꯒꯤ ꯋꯥꯐꯝ ꯂꯩꯇꯦ꯫ ꯃꯁꯤꯗꯤ ꯑꯣꯊꯣꯔꯤꯇꯤꯅ ꯃꯇꯤꯛ ꯆꯥꯅ ꯍꯦꯟꯗꯜ ꯇꯧꯖꯒꯗꯕꯅꯤ꯫ ꯑꯃꯔꯣꯝꯗ, ꯃꯤꯌꯥꯝꯒꯤ ꯊꯧꯒꯜ ꯇꯧꯕꯗ ꯁꯣꯛꯂꯕ ꯗ꯭ꯔꯥꯏꯚꯔ ꯑꯅꯤ ꯑꯁꯤꯁꯨ ꯍꯧꯖꯤꯛ ꯊꯣꯛꯂꯤꯕ ꯂꯥꯟ ꯑꯁꯤꯒꯤ ꯂꯥꯟꯃꯤꯅꯤ꯫ ꯂꯥꯟꯐꯝꯗ ꯆꯠꯇꯨꯅ ꯅꯣꯡꯃꯩ ꯀꯥꯞꯄ ꯈꯛꯇꯅ ꯂꯥꯟꯃꯤ ꯅꯠꯇꯦ꯫ ꯊꯧꯗꯣꯛ ꯑꯗꯨꯗ ꯁꯣꯛꯂꯕ ꯗ꯭ꯔꯥꯏꯚꯔ ꯑꯅꯤ ꯑꯗꯨꯒꯤ ꯃꯅꯨꯡꯗ ꯈꯣꯡꯗ ꯁꯣꯛꯂꯕ ꯇꯨꯂꯥꯔꯥꯝ ꯃꯒꯔ ꯑꯦꯌꯔꯂꯤꯐꯠ ꯇꯧꯗꯨꯅ ꯏꯝꯐꯥꯜꯗ ꯄꯨꯔꯛꯂꯒ ꯑꯦꯗꯚꯥꯟꯁ ꯍꯣꯁꯄꯤꯇꯥꯜꯗ ꯄꯨꯗꯨꯅ ꯑꯣꯄꯔꯦꯁꯟ ꯆꯠꯊꯔꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯊꯥꯎ ꯃꯔꯥꯡ ꯀꯥꯏꯅ ꯂꯩꯌꯦꯕ, ꯄꯕ꯭ꯂꯤꯛꯁꯤꯡꯁꯤꯅ ꯍꯦꯛ ꯅꯣꯡꯃꯩ ꯀꯥꯞꯄꯤ ꯍꯥꯏꯕꯒ ꯑꯩꯈꯣꯏꯒꯤ ꯍꯩꯅꯕꯤ ꯑꯃ, ꯄꯦꯅꯤꯛ ꯕꯥꯏꯌꯤꯡ ꯑꯃ ꯍꯦꯛꯇ ꯇꯧꯁꯟꯕꯁꯦ, ꯃꯌꯨꯝꯗ ꯃꯩ ꯆꯥꯛꯀꯅꯤ꯫ ꯃꯌꯨꯝꯗ ꯊꯝꯖꯤꯜꯂꯒꯅꯦ, ꯃꯐꯝ ꯃꯔꯥꯡ ꯈꯪꯗ ꯑꯉꯥꯡꯁꯤꯡꯁꯤꯅ ꯀꯥꯂꯦꯟꯒ ꯑꯣꯏꯔꯛꯄꯅꯤꯅ ꯃꯩ ꯆꯥꯛꯀꯅꯤ꯫ ꯑꯗꯨꯅ ꯃꯁꯤ ꯌꯥꯔꯒꯗꯤ ꯃꯁꯤ ꯇꯧꯕꯤꯒꯅꯨ꯫ ꯊꯥꯎ ꯃꯔꯥꯡ ꯀꯥꯏꯅ ꯂꯩ, ꯀ꯭ꯌꯨ ꯇꯧꯔꯒ ꯑꯩꯈꯣꯏꯒꯤ ꯄꯕ꯭ꯂꯤꯛꯁꯤꯡꯅ ꯒ꯭ꯌꯥꯟ ꯇꯥꯕꯤꯌꯨ꯫ ꯊꯥꯎ ꯃꯔꯥꯡ ꯀꯥꯏꯅ ꯂꯩ, ꯒ꯭ꯌꯥꯁꯁꯨ ꯂꯩ, ꯊꯥꯎꯁꯨ ꯂꯩ꯫ ꯃꯁꯤꯗ ꯀꯔꯤꯝꯇ ꯄꯥꯈꯠꯇꯅ ꯀ꯭ꯌꯨ ꯂꯦꯞꯄꯤꯒꯅꯨ꯫ ꯀ꯭ꯌꯨꯗꯣ ꯑꯃꯨꯛꯇ ꯑꯦꯅꯤꯍꯥꯎ ꯃꯤꯅꯤꯍꯥꯎ ꯇꯧꯔꯒ ꯂꯣꯏꯁꯤꯟꯕꯤꯌꯨ꯫ ꯁꯦꯀꯨꯔꯤꯇꯤꯒꯤꯗꯤ ꯑꯣꯜꯔꯦꯗꯤ ꯑꯩꯈꯣꯏꯅ ꯍꯥꯏꯅꯤꯡꯉꯤꯁꯤ, ꯏꯂꯦꯛꯁꯟꯒꯤ ꯈꯨꯗꯣꯡꯆꯥꯕ ꯂꯧꯔꯒ CRPꯒꯤ ꯁ꯭ꯇ꯭ꯔꯦꯡ ꯈꯔ, ROP ꯈꯔ, ꯃꯔꯛꯇ ꯒꯦꯞ ꯂꯩꯈꯤꯕ, ꯑꯗꯨꯒꯤ ꯈꯨꯗꯣꯡꯆꯥꯕ ꯂꯧꯔꯒ ꯆꯤꯡ ꯌꯥꯝ ꯁꯥꯡꯉꯦꯕ, ꯁꯦꯀꯨꯔꯤꯇꯤꯅ ꯀꯚꯔꯦꯖ ꯇꯧ ꯉꯝꯗꯦꯕ ROPꯅ ꯀꯣ꯫ ꯑꯩꯈꯣꯏꯅ ꯍꯟꯖꯟ ꯍꯟꯖꯟꯅ ꯍꯥꯏꯔꯒ ꯂꯩꯕꯅꯤ, ROPꯁꯤ ꯐꯖꯅ ꯃꯔꯥꯡ ꯀꯥꯏꯔꯒꯗꯤ ꯀꯅꯥꯝꯇꯅ ꯑꯦꯝꯕꯨꯁ ꯇꯧꯕ ꯉꯝꯃꯣꯏꯕ꯫ ꯑꯗꯨꯕꯨ ꯃꯣꯏꯅ ꯈꯨꯗꯣꯡꯆꯥꯕꯁꯤ ꯂꯧꯔꯣꯏ, ꯏꯂꯦꯛꯁꯟꯒꯤ ꯄ꯭ꯔꯣꯄꯥꯒꯦꯟꯗꯥꯗ ꯇꯧꯔꯒ ꯏꯔꯥꯡ ꯍꯧꯍꯟꯕꯅꯤ꯫ ꯑꯗꯨꯕꯨ ꯂꯥꯏꯕꯛ ꯐꯕꯗꯒꯤ ꯑꯩꯈꯣꯏꯒꯤ ꯒꯥꯔꯤ ꯈꯔ ꯁꯣꯛꯏ, ꯑꯇꯩ ꯑꯇꯩ ꯁꯣꯛꯏ, ꯑꯅꯥ ꯑꯌꯦꯛ ꯁꯤꯕ ꯌꯥꯕꯗꯤ ꯌꯥꯎꯗ꯭ꯔꯦꯅ꯫ ꯑꯩꯈꯣꯏ ꯏꯁꯣꯔꯅ ꯀꯜꯂꯦꯕꯀꯣ꯫ ꯑꯩꯈꯣꯏ ꯗ꯭ꯔꯥꯏꯚꯔꯁꯤꯡꯁꯤꯗꯤ ꯂꯥꯟꯗꯦ꯫